ꯁꯤꯗꯤ ꯐꯣꯟꯁꯦ ꯍꯥꯞꯆꯤꯜꯂꯒ ꯐꯖꯅ ꯐꯨꯊꯔꯒꯦ ꯈꯟ ꯉꯁꯤꯗꯤ꯫ ꯑꯥ ꯌꯧꯈ꯭ꯔꯦꯅꯦ꯫ ꯂꯋꯥꯏ ꯃꯆꯥꯁꯤꯗꯤ ꯑꯩꯗꯤ ꯑꯦꯛꯁꯟ ꯇꯧꯔ ꯐꯨꯊꯒꯦ ꯇꯧꯔꯀꯥꯟꯁꯤꯗ꯫ ꯆꯠꯂꯒꯦ꯫ ꯍꯟꯗꯛꯁꯤ ꯁꯛ ꯈꯔ ꯐꯖꯔꯦ꯫ ꯁꯦꯜꯐꯤ ꯃꯆꯥ ꯑꯃ ꯇꯧꯒꯦꯗ ꯍꯣꯔꯦꯟ ꯐꯦꯁꯕꯨꯛ ꯊꯥꯒꯠꯅꯕ꯫ ꯁꯤꯌꯥ! ꯑꯩꯉꯣꯟꯗꯒꯤ ꯐꯣꯟ ꯍꯨꯔꯥꯟꯅꯤ ꯀꯥꯏꯅ ꯇꯧꯖ ꯁꯥꯔꯤꯅꯦ꯫ ꯑꯩꯉꯣꯟꯗꯒꯤ ꯐꯣꯟꯒ ꯂꯥꯛꯑ ꯆꯦꯟꯗꯅ꯫ ꯉꯥꯛꯇꯪ ꯁ꯭ꯋꯥꯏꯗ ꯂꯩꯊꯣꯛꯀꯦ꯫ ꯈꯔꯗꯤ ꯂꯥꯞꯄ ꯃꯥꯜꯂꯦ꯫ ꯇꯥꯟꯅꯔꯒꯦ ꯁꯤꯗꯤ ꯍꯦꯛꯇ꯫ ꯁꯤꯗꯤ ꯍꯦꯛꯇ꯫ ꯑꯩꯁ, ꯎꯐꯨꯟ ꯊꯣꯛꯇꯦ ꯁꯤꯗꯤ꯫ ꯃꯈꯥꯗ ꯑꯣꯏꯅ ꯇꯧꯕ꯫ ꯆꯦꯜꯂꯨ, ꯆꯦꯜꯂꯨ꯫ ꯅꯪꯅ ꯆꯦꯟꯅꯤ ꯆꯦꯟꯕ ꯀꯌꯥꯝ ꯁꯥꯡꯅ ꯆꯦꯟꯅꯤꯒꯦ? ꯋꯥꯕꯨ ꯋꯥꯗꯕ꯭ꯔꯥ ꯀꯩꯅꯣ? ꯑꯩ ꯂꯣꯜꯂꯤꯁꯦ ꯃꯥꯗꯤ ꯎꯗ꯭ꯔ ꯃꯥꯜꯂꯦ꯫ ꯎꯏꯌꯦ ꯅꯪ ꯂꯣꯜꯂꯤꯗꯣ꯫ ꯑꯗꯨ ꯆꯦꯜꯂ꯫ ꯆꯦꯟꯈ꯭ꯔꯦꯅꯦ꯫ ꯆꯦꯟꯈ꯭ꯔꯦꯅꯦ꯫ ꯍꯣꯏ! ꯅꯪ ꯅꯪ ꯀꯥꯎꯁꯤꯜꯂꯛꯏꯅꯦ꯫ ꯆꯦꯟꯕ ꯉꯝꯗ꯭ꯔꯕꯣ? ꯀꯗꯥꯏꯗ ꯁꯨꯛ ꯁꯥꯡ ꯆꯦꯜꯂ ꯀꯅꯥꯅ ꯋꯥꯔꯣꯏꯗꯣꯏꯅꯣ? ꯉꯝꯃꯣꯏ꯫ ꯌꯥꯝ ꯋꯥꯔꯕꯅꯦ ꯅꯪꯕꯣ? ꯀꯗꯥꯏꯗ ꯁꯨꯛ ꯁꯥꯡ ꯆꯦꯜꯂ ꯀꯅꯥ ꯋꯥꯔꯣꯏꯗꯣꯏꯅꯣ? ꯍꯦ ꯂꯋꯥꯏ ꯃꯆꯥ, ꯑꯩꯉꯣꯟꯗ ꯐꯣꯟꯒ ꯂꯥꯛꯑ ꯆꯦꯟꯗꯅ꯫ ꯐꯣꯟꯗ ꯊꯨꯅ, ꯅꯪ ꯍꯧꯖꯤꯛꯇ ꯂꯋꯥꯏ ꯃꯆꯥ ꯍꯥꯏꯈꯤꯕ꯭ꯔꯥ? ꯅꯠꯇꯦ꯫ ꯅꯪ ꯂꯋꯥꯏ ꯃꯆꯥ ꯍꯥꯏꯈꯤꯕ ꯃꯥꯜꯂꯤꯗ꯫ ꯍꯥꯏꯗꯤꯌꯦ, ꯑꯩꯅ ꯍꯥꯏꯕꯗꯤ ꯑꯩ ꯂꯥꯟꯖꯔꯦ ꯍꯥꯏꯕ, ꯂꯥꯟꯖꯔꯦ ꯍꯥꯏꯕ꯫ ꯂꯥꯟꯖꯔꯦ ꯍꯥꯏꯈꯤꯕ꯭ꯔꯥ? ꯑꯩ ꯍꯥꯏꯈꯤ꯫ ꯇꯥꯍꯧꯗꯦ꯫ ꯁꯤ ꯐꯣꯟꯁꯦ ꯅꯪꯒꯤꯔꯥ? ꯃꯥꯅꯤ꯫ ꯁꯤꯒꯤꯔꯥ ꯅꯪꯅ ꯇꯥꯟꯅꯔꯤꯁꯦ? ꯅꯠꯇꯤꯌꯦ꯫ ꯅꯪ ꯁꯤ ꯂꯧꯔꯒꯦ ꯍꯥꯏꯕꯁꯦ? ꯅꯠꯇꯦ, ꯅꯠꯇꯦ꯫ ꯅꯣꯏ, ꯑꯁ, ꯅꯣꯏ ꯌꯥꯝ ꯄꯪꯉꯤ ꯑꯗꯨꯏꯅꯦ꯫ ꯄꯪꯉꯤꯗꯤ ꯀꯩꯅꯣ, ꯍꯥ? ꯑꯩ ꯄꯪꯉꯤꯗꯤ ꯀꯩꯅꯣ? ꯁꯤ ꯄꯥꯏꯁꯦ꯫ ꯄꯪꯉꯤꯗꯤ ꯀꯩꯅꯣ? ꯅꯠꯇꯦ, ꯅꯠꯇꯦ, ꯑꯩꯅ ꯍꯥꯏꯁꯦ ꯑꯝꯇ ꯇꯥꯎꯑꯣꯕꯀꯣ꯫ ꯀꯩꯅꯣ ꯍꯥꯏꯔꯣ꯫ ꯀꯩꯅꯣ ꯇꯥꯕꯗꯤ ꯍꯥꯏꯌꯨ꯫ ꯐꯣꯟꯇꯪ ꯂꯧꯔꯗꯤ ꯁꯤꯖꯤꯟꯅꯐꯝ ꯈꯪꯉꯔꯣꯏ꯫ ꯆꯥꯔꯖꯔꯁꯨ ꯌꯥꯎꯅ ꯂꯧꯑꯣꯅ ꯇꯥꯟꯅꯔꯛꯄꯅꯦ꯫ ꯃꯥ ꯉꯁꯥꯏꯗꯤ ꯀꯣꯏꯆꯦꯟ ꯆꯦꯜꯂꯦꯕ꯫ ꯐꯣꯟꯇꯪ ꯂꯩꯔꯗꯤ ꯆꯥꯔꯖ ꯇꯧꯗ꯭ꯔꯗꯤ ꯁꯤꯖꯤꯟꯅꯐꯝ ꯈꯪꯉꯔꯣꯏ, ꯆꯥꯔꯖꯔꯁꯨ ꯂꯧꯒꯦꯅ ꯑꯩꯅ ꯇꯥꯟꯅꯕꯅꯦꯕ ꯃꯉꯣꯟꯗ꯫ ꯆꯨꯝꯃꯤ, ꯃꯥ ꯑꯗꯨꯝ ꯆꯦꯜꯂꯦ꯫ ꯑꯩ ꯆꯥꯔꯖꯔ ꯂꯧꯒꯦꯀꯣ, ꯂꯦꯝꯃꯨꯀꯣ ꯉꯥꯏꯍꯥꯛ꯫ ꯍꯣꯏ, ꯀꯨꯏꯅꯗꯤ ꯂꯩꯔꯛꯀꯅꯨꯀꯣ꯫ ꯑꯩ ꯆꯠꯂꯦꯀꯣ, ꯆꯥꯔꯖꯔ ꯂꯧꯒꯦꯀꯣ꯫ ꯍꯣꯏ, ꯌꯥꯝ ꯊꯨꯅ ꯂꯥꯛꯑꯣ꯫ ꯑꯁ, ꯄꯥꯎ ꯀꯥꯇꯤ ꯇꯥꯟꯅꯔ ꯐꯨꯅꯗꯧ ꯃꯥꯜꯂꯤ ꯑꯗꯨꯒ꯫ ꯍꯣꯏ, ꯑꯩ ꯆꯥꯔꯦ ꯁꯤꯅꯦ ꯈꯜꯂꯤ꯫ ꯃꯤꯀꯤ ꯊꯤꯕ ꯂꯩꯔꯝꯃꯦ꯫ ꯆꯥꯔꯖꯔ ꯄꯨꯂꯣ ꯑꯗꯨꯝ꯫ ꯁꯤ ꯂꯋꯥꯏ ꯃꯆꯥꯅꯤꯗ ꯁꯤ꯫ ꯃꯣꯏ ꯁꯨꯃꯥꯏꯅ ꯃꯤ ꯃꯌꯥꯝ ꯊꯣꯛꯂꯛꯀꯅꯤ ꯀꯅꯥ ꯑꯩꯈꯣꯏ ꯃꯤꯗꯨ ꯀꯌꯥꯕꯨ ꯁꯨꯖꯥꯠꯅꯣ? ꯍꯣꯏ, ꯆꯥꯔꯖꯔ ꯄꯨꯔꯛꯄ꯭ꯔꯣ? ꯍꯣꯏ, ꯍꯣꯏ꯫ ꯑꯩꯈꯣꯏ ꯐꯝꯁꯦ ꯀꯨꯏ ꯂꯩꯖꯗꯦ꯫ ꯄꯨꯔꯛꯀꯦ꯫ ꯇꯥꯟꯅꯖꯝꯗꯨꯁꯨ ꯐꯒꯗꯕꯅꯤ ꯁꯤꯗꯤ꯫ ꯍꯟꯗꯛ ꯃꯔꯛꯁꯦ ꯗꯥꯎ ꯑꯃ ꯌꯥꯗꯕꯅꯦ꯫ ꯑꯁ꯫ ꯑꯣ, ꯃꯁꯤ ꯅꯨꯄꯥꯁꯤ ꯁꯤ ꯂꯩꯔꯕ? ꯑꯣ꯫ ꯃꯥ ꯃꯊꯟꯇꯅꯤ ꯉꯁꯤ ꯂꯩꯁꯦ꯫ ꯅꯍꯥꯟꯈꯩꯗꯤ ꯃꯣꯏ ꯃꯌꯥꯝ ꯂꯩꯕꯒꯤ ꯑꯩꯅ ꯊꯥꯕꯤꯕꯅꯦ꯫ ꯉꯁꯤꯗꯤ ꯑꯩ ꯈꯨꯐꯨ ꯈꯪꯍꯟꯕ ꯇꯥꯔꯦ꯫ ꯁꯥꯎꯂꯤꯟꯒꯤ ꯈꯨꯐꯨ ꯇꯧꯁꯤꯟꯒꯦ ꯈꯪꯒꯅꯤ ꯉꯁꯤꯗꯤ꯫ ꯍꯣꯏ! ꯍꯣꯏ! ꯃꯁꯤ ꯑꯩꯉꯣꯟꯗ ꯂꯥꯎꯁꯤꯜꯂꯛꯏꯅꯦ꯫ ꯉꯁꯤ ꯅꯪ ꯑꯩꯒꯤ ꯈꯨꯐꯨ ꯈꯪꯍꯟꯕ ꯇꯥꯔꯦꯗꯅ꯫ ꯃꯁꯤ ꯐꯨꯔꯤꯠ ꯑꯇꯥ ꯑꯇꯥꯕ ꯄꯥꯏꯅꯦ꯫ ꯁꯤ ꯋꯥ ꯉꯥꯡꯉꯤꯅꯣ ꯍꯣꯏ! ꯅꯪ ꯀꯌꯥꯝ ꯐꯥꯎꯕ ꯃꯤꯅꯣ? ꯑꯩꯈꯣꯏ ꯈꯔ ꯐꯥꯎꯔꯦ, ꯀꯩꯗꯧꯁꯦꯕ? ꯑꯩ ꯑꯐꯥꯎꯕ ꯃꯤꯗ! ꯑꯐꯥꯎꯕ ꯃꯤꯗ ꯀꯩꯗꯧꯕ? ꯑꯩ ꯑꯐꯥꯎꯕ ꯃꯤꯗ! ꯀꯩꯗꯧꯁꯦ ꯍꯥꯏꯕꯅꯣ? ꯑꯩ ꯑꯐꯥꯎꯕ ꯃꯤꯗ! ꯀꯩꯗꯧꯕ, ꯀꯩꯗꯧꯕ? ꯑꯐꯥꯎꯕ ꯃꯤꯗ ꯀꯩꯗꯧꯕ? ꯑꯩ ꯑꯐꯥꯎꯕ ꯃꯤꯗ! ꯃꯈꯥ ꯍꯥꯏꯌꯨꯅꯦ! ꯃꯈꯥꯗꯣ, ꯃꯈꯥ ꯇꯥꯔꯛꯎꯅꯦ ꯏꯕꯨꯡꯉꯣ! ꯀꯩꯗꯧꯕ, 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 ꯀꯩꯗꯧꯕ? ꯀꯩꯗꯧꯕ? ꯑꯩ ꯑꯐꯥꯎꯕ ꯃꯤꯗ! ꯀꯩꯗꯧꯕ? ꯀꯩꯗꯧꯕ? ꯈꯨꯠ ꯊꯥꯗꯦꯅ ꯍꯥꯏꯒꯦ ꯇꯧꯕꯅꯤ꯫ ꯑꯩ ꯆꯠꯂꯒꯦ, ꯑꯩ ꯁꯤ ꯍꯥꯏꯒꯦ ꯂꯥꯛꯑꯝꯕꯅꯦ, ꯁꯨꯝ ꯆꯠꯂꯒꯦꯀꯣ꯫ ꯑꯩ ꯁꯣꯏꯅꯗ꯭ꯔꯣ ꯃꯥ ꯉꯥꯡꯉꯤꯗꯣ? ꯉꯥꯏꯈꯣ꯫ ꯍꯥꯏꯌꯨ, ꯍꯥꯏꯌꯨ꯫ ꯃꯥꯒꯤꯁꯦ, ꯑꯩ ꯏꯊꯟ ꯂꯩꯕ ꯇꯥꯟꯖꯥ ꯑꯝꯗ ꯃꯥꯅ ꯑꯩ ꯁꯣꯏꯗꯅ ꯐꯨꯈꯤꯗꯧ ꯃꯥꯜꯂꯦ꯫ ꯐꯨꯅꯤ, ꯐꯨꯅꯤ꯫ ꯀꯩꯝ ꯈꯜꯂꯨꯅꯨꯗ, ꯑꯩꯈꯣꯏ ꯂꯩꯁꯤꯗꯤ꯫ ꯁꯤꯗꯀꯣ, ꯑꯩꯈꯣꯏ ꯅꯍꯥꯟ ꯐꯨꯍꯧꯗ꯭ꯔꯒꯗꯤꯀꯣ, ꯅꯪ ꯑꯗꯨꯝ ꯐꯨꯒꯅꯤ꯫ ꯃꯥꯅꯦ, ꯃꯥꯅꯦ꯫ ꯑꯗꯨꯅꯤꯅꯦ꯫ ꯑꯩꯈꯣꯏꯅ ꯍꯥꯟꯅ ꯐꯨꯍꯧꯗ꯭ꯔꯕ, ꯑꯁꯤ ꯑꯩꯈꯣꯏꯅ ꯍꯥꯟꯅ ꯐꯨꯍꯧꯗ꯭ꯔꯕ, ꯅꯪ ꯅꯄꯨꯟꯁꯤꯗꯨ ꯇꯦꯜꯂꯕꯅꯤ ꯈꯪꯉꯣ꯫ ꯑꯗꯨꯗꯤ ꯀꯩꯝ ꯈꯜꯂꯨꯅꯨ꯫ ꯃꯥ ꯊꯥꯗꯣꯛꯑꯁꯦ꯫ ꯅꯪ ꯊꯥꯗꯣꯛꯑꯁꯦ꯫ ꯕꯣꯗꯤ ꯒꯥꯔꯗ ꯍꯥꯏꯐꯦꯠ ꯃꯥꯟꯅꯕ꯫ ꯍꯦꯔꯥ, ꯑꯩ ꯏꯊꯟꯗ ꯐꯨꯕ ꯀꯤꯖꯩꯗ, ꯅꯣꯏꯁꯨ ꯑꯗꯨꯃꯥꯏꯅ ꯍꯥꯏꯔꯛꯀꯅꯨꯗ꯫ ꯄꯨꯂꯞ ꯐꯨꯃꯤꯟꯅꯁꯤꯔꯣ? ꯄꯨꯂꯞ ꯐꯨꯃꯤꯟꯅꯁꯤ ꯀꯩꯗꯧꯔꯒꯦ? ꯑꯁ, ꯑꯩ ꯏꯊꯟꯗ ꯐꯨ ꯌꯥꯕꯗꯨꯕꯨ, ꯑꯗꯨꯒꯤ ꯅꯣꯏ ꯀꯤꯗꯅ꯫ ꯅꯪ ꯊꯥ ꯐꯨꯔꯒꯦ? ꯅꯪ ꯐꯨꯒꯦꯔꯣ? ꯕꯣꯗꯤꯁꯨ ꯐꯖꯩ꯫ ꯑꯁ, ꯅꯠꯇꯦ, ꯍꯥꯏꯖꯟꯅꯕꯗꯤ ꯀꯔꯤ ꯐꯥꯒꯤ ꯇꯧꯕꯅꯦ, ꯑꯗꯨ ꯐꯥꯒꯤ ꯇꯧꯕ ꯌꯥꯗꯦ꯫ ꯀꯩꯅꯣ ꯇꯧꯁꯦ, ꯈꯟꯅꯕꯩꯗꯤ ꯑꯩ ꯍꯧꯒꯦꯕꯀꯣ꯫ ꯈꯟꯅꯕꯩꯗꯤ ꯑꯩ ꯍꯧꯒꯦ, ꯐꯨꯕ ꯑꯣꯏꯅ ꯅꯕꯥꯅꯤꯅ꯫ ꯌꯦꯁ, ꯅꯣ꯫ ꯑꯁ, ꯄꯨꯂꯞ ꯐꯨꯃꯤꯟꯅꯁꯤ ꯀꯩꯗꯧꯔꯒꯦ? ꯑꯗꯨ ꯄꯨꯂꯞ ꯐꯨꯃꯤꯟꯅꯁꯤ ꯌꯥꯔꯦꯅꯦ꯫ ꯐꯨꯃꯤꯟꯅꯁꯤ ꯀꯩꯗꯧꯔꯒꯦ? ꯌꯥꯔꯦ, ꯆꯠꯁꯤꯜꯂꯣ꯫ ꯅꯪꯅ ꯃꯥꯡ, ꯅꯪꯅ ꯃꯥꯡꯗ, ꯑꯩꯈꯣꯏꯗꯤ ꯇꯨꯡ꯫ ꯑꯁ! ꯀꯩꯅꯣ? ꯉꯥꯏꯈꯣ, ꯉꯥꯏꯈꯣ꯫ ꯉꯥꯏꯈꯣ, ꯉꯥꯏꯈꯣ꯫ ꯅꯣꯏ ꯄꯥꯝꯃꯤꯁꯤ ꯀꯩꯅꯣ? ꯐꯨꯅꯕ꯫ ꯅꯣꯏ ꯄꯥꯝꯃꯤꯁꯤ ꯐꯨꯅꯕꯗꯨꯔꯣ? ꯃꯥꯅꯦ꯫ ꯐꯨꯅꯕꯅꯤ ꯀꯩꯅꯣ꯫ ꯅꯣꯏ ꯌꯥꯝ ꯄꯥꯝꯃꯦ? ꯄꯥꯝꯃꯦ꯫ ꯐꯨꯅꯕ ꯄꯥꯝꯃꯦ꯫ ꯅꯣꯏ ꯐꯨꯅꯕ ꯌꯥꯝ ꯄꯥꯝꯃꯦ? ꯄꯥꯝꯃꯦ꯫ ꯅꯣꯏ ꯌꯥꯝ ꯄꯥꯝꯃꯦ? ꯐꯨꯔꯁꯦ꯫ ꯃꯊꯛꯁꯤ ꯀꯩꯅꯣ? ꯀꯩꯅꯣ? ꯉꯝꯗ꯭ꯔꯦꯅꯦ꯫ ꯑꯁ, ꯗ꯭ꯔꯦꯁꯁꯨ ꯂꯨꯝꯕꯅꯤꯅ ꯂꯣꯏ ꯍꯨꯟꯇꯣꯛꯑꯝꯃꯝꯅꯤ꯫ ꯂꯋꯥꯏ ꯃꯆꯥ ꯇꯥꯏꯞꯇ ꯃꯣꯏ ꯑꯍꯨꯝꯒ ꯑꯩ ꯏꯊꯟꯇꯒ ꯀꯃꯥꯏꯅ ꯐꯨꯅꯗꯣꯏꯅꯣ? ꯍꯤꯡꯅꯕ ꯆꯦꯟꯕ ꯑꯗꯨꯅꯤ꯫